ꯍꯟꯗꯛꯇ ꯅꯧꯅ ꯄꯥꯁ ꯇꯧꯈꯤꯕ ꯋꯥꯀꯐ ꯑꯦꯃꯦꯟꯗꯃꯦꯟꯠ ꯑꯦꯛꯠ 2025ꯀꯤ ꯃꯇꯥꯡꯗ ꯃꯈꯥ ꯇꯥꯕ ꯍꯤꯌꯔꯤꯡ ꯆꯠꯊꯗ꯭ꯔꯤꯕ ꯐꯥꯎꯕ ꯑꯦꯛꯠ ꯑꯁꯤꯒꯤ ꯄ꯭ꯔꯣꯕꯤꯖꯟꯁꯤꯡ ꯍꯣꯜꯗ ꯇꯧꯗꯨꯅ ꯊꯝꯅꯕ ꯁꯨꯄ꯭ꯔꯤꯝ ꯀꯣꯔꯠꯅ ꯈꯪꯍꯟꯈ꯭ꯔꯦ꯫ Chief Justice of India Sanjiv Khanna, Justice Sanjay Kumar ꯑꯃꯗꯤ KB ꯕꯤꯁ꯭ꯋꯥꯅꯥꯊꯟꯒꯤ ꯕꯦꯟꯆ ꯑꯃꯅ ꯉꯁꯤ ꯆꯠꯊꯈꯤꯕ ꯍꯤꯌꯔꯤꯡ ꯑꯃꯗ ꯁꯣꯂꯤꯁꯤꯇꯔ ꯖꯦꯅꯔꯦꯜ ꯇꯨꯁꯥꯔ ꯃꯦꯍꯇꯥꯅ ꯂꯩꯉꯥꯛꯀꯤ ꯃꯥꯏꯀꯩꯗꯒꯤ ꯁꯦꯟꯇ꯭ꯔꯦꯜ ꯋꯥꯀꯐ ꯀꯥꯎꯟꯁꯤꯜ ꯑꯃꯁꯨꯡ ꯋꯥꯀꯐ ꯕꯣꯔꯗꯁꯤꯡꯗ ꯋꯥꯀꯐ ꯑꯦꯃꯦꯟꯗꯃꯦꯟꯠ ꯑꯦꯛꯠ 2025ꯀꯤ ꯃꯈꯥꯗ ꯑꯦꯄꯣꯏꯟꯠꯃꯦꯟꯠ ꯑꯃꯠꯇ ꯄꯤꯔꯣꯏ ꯑꯃꯗꯤ 1995ꯀꯤ ꯑꯣꯔꯤꯖꯤꯅꯦꯜ ꯋꯥꯀꯐ ꯑꯦꯛꯠꯀꯤ ꯃꯇꯨꯡ ꯏꯟꯅ ꯋꯥꯀꯐ ꯑꯣꯏꯅ ꯔꯦꯖꯤꯁꯇꯔ ꯇꯧꯔꯕ ꯄ꯭ꯔꯣꯄꯔꯇꯤꯁꯤꯡꯗ ꯑꯀꯥꯏꯕ ꯄꯤꯔꯣꯏ ꯍꯥꯏꯅ ꯊꯥꯖꯕ ꯄꯤꯈꯤ꯫ ꯁꯣꯂꯤꯁꯤꯇꯔ ꯖꯦꯅꯔꯦꯜ ꯇꯨꯁꯥꯔ ꯃꯦꯍꯇꯥꯒꯤ ꯋꯥꯐꯝ ꯑꯗꯨ ꯀꯣꯔꯠꯅ ꯑꯦꯛꯁꯦꯞ ꯇꯧꯕꯒ ꯂꯣꯏꯅꯅ ꯄꯤꯇꯤꯁꯟꯁꯤꯡ ꯑꯁꯤꯒꯤ ꯔꯦꯁꯄꯣꯟꯁ ꯑꯃ ꯆꯌꯣꯜ ꯑꯃꯒꯤ ꯃꯅꯨꯡꯗ ꯐꯥꯏꯜ ꯇꯧꯒꯗꯕꯅꯤ꯫ ꯔꯦꯁꯄꯣꯟꯁ ꯑꯗꯨ ꯂꯥꯛꯂꯕ ꯃꯇꯨꯡ ꯑꯦꯃꯦꯟ ꯇꯧꯔꯕ ꯑꯦꯛꯠ ꯑꯁꯤ ꯆꯦꯂꯦꯟꯖ ꯇꯧꯔꯤꯕ ꯄꯤꯇꯤꯁꯅꯔꯁꯤꯡꯅ ꯅꯨꯃꯤꯠ 5ꯅꯤꯒꯤ ꯃꯅꯨꯡꯗ ꯔꯤꯖꯣꯏꯟꯗꯔ ꯑꯃ ꯐꯥꯏꯜ ꯇꯧꯒꯗꯕꯅꯤ ꯍꯥꯏꯅꯁꯨ ꯀꯣꯔꯠꯅ ꯈꯪꯍꯟꯈꯤ꯫ ꯕꯦꯟꯆ ꯑꯗꯨꯅ ꯃꯈꯥ ꯇꯥꯅ ꯍꯥꯏ, ꯋꯥꯀꯐ ꯑꯦꯃꯦꯟꯗꯃꯦꯟꯠ ꯑꯦꯛꯠ 2025ꯀꯤ ꯃꯥꯌꯣꯛꯇ ꯂꯥꯛꯂꯤꯕ ꯄ꯭ꯂꯤꯁꯤꯡ ꯑꯁꯤ ꯃꯁꯤꯡ ꯌꯥꯝꯅ ꯌꯥꯝꯕꯅ ꯃꯔꯝ ꯑꯣꯏꯔꯒ ꯄ꯭ꯂꯤ ꯈꯨꯗꯤꯡꯃꯛꯀꯤ ꯍꯤꯌꯔꯤꯡ ꯆꯠꯊꯕ ꯑꯣꯏꯊꯣꯛꯂꯣꯏ꯫ ꯃꯔꯝ ꯑꯗꯨꯅ ꯄ꯭ꯂꯤꯁꯤꯡ ꯑꯗꯨꯒꯤ ꯃꯅꯨꯡꯗ ꯃꯉꯥ ꯈꯛꯇꯃꯛ ꯈꯟꯒꯠꯂꯒ ꯗꯤꯜ ꯇꯧꯒꯅꯤ꯫ ꯂꯣꯌꯔꯁꯤꯡꯅ ꯍꯤꯌꯔꯤꯡ ꯑꯁꯤꯗ ꯀꯅꯥꯅ ꯑꯥꯔꯒ꯭ꯌꯨ ꯇꯧꯒꯗꯒꯦ ꯍꯥꯏꯕꯗꯨꯗꯤ ꯃꯈꯣꯏ ꯃꯁꯦꯜꯒꯤ ꯃꯔꯛꯇ ꯂꯦꯞꯅꯖꯒꯗꯕꯅꯤ ꯍꯥꯏꯕ ꯋꯥꯐꯝꯁꯨ ꯕꯦꯟꯆ ꯑꯁꯤꯅ ꯊꯝꯈꯤ꯫ ꯅꯤꯡꯁꯤꯡꯕ ꯌꯥꯕꯗꯤ, ꯋꯥꯀꯐ ꯑꯦꯃꯦꯟꯗꯃꯦꯟꯠ ꯑꯦꯛꯠ ꯑꯁꯤ ꯄꯥꯔꯂꯤꯌꯥꯃꯦꯟꯠꯀꯤ ꯍꯥꯎꯁ ꯑꯅꯤꯃꯛꯇ ꯕꯤꯜ ꯑꯣꯏꯅ ꯄꯥꯁ ꯇꯧꯔꯕ ꯃꯇꯨꯡ ꯄ꯭ꯔꯁꯤꯗꯦꯟꯠꯅ ꯊꯥ ꯑꯁꯤꯒꯤ 5ꯗ ꯑꯦꯁꯦꯟꯠ ꯄꯤꯈꯤꯕꯅꯤ꯫ ꯑꯗꯨꯝ ꯑꯣꯏꯅꯃꯛ, ꯑꯦꯛꯠ ꯑꯁꯤꯒꯤ ꯃꯥꯌꯣꯛꯇ ꯂꯩꯕꯥꯛ ꯑꯁꯤꯒꯤ ꯃꯐꯝ ꯑꯌꯥꯝꯕꯗ ꯌꯥꯅꯤꯡꯗꯕ ꯐꯣꯡꯗꯣꯛꯄꯒ ꯂꯣꯏꯅꯅ ꯁꯨꯄ꯭ꯔꯤꯝ ꯀꯣꯔꯠꯇ ꯄꯤꯇꯤꯁꯟ ꯃꯁꯤꯡ ꯈꯪꯗꯅ ꯐꯥꯏꯜ ꯇꯧꯅꯔꯛꯈꯤꯕꯅꯤ꯫